ꯑꯁꯨꯝꯅ ꯂꯩꯔꯤꯉꯩꯗ ꯂꯕꯤꯁꯟꯅ ꯑꯃꯨꯛ ꯍꯥꯏꯔꯛꯑꯝꯃꯤ, "ꯅꯥꯎꯕ, ꯉꯁꯤꯗꯤ ꯒꯥꯔꯤ ꯑꯁꯤ ꯆꯠꯂꯣꯏꯗꯕ ꯅꯠꯇ꯭ꯔꯥ?" ꯅꯥꯎꯕꯅ, "ꯍꯣꯏ ꯇꯥꯃꯣ, ꯉꯁꯤꯗꯤ ꯆꯠꯂꯔꯣꯏ꯫" ꯂꯕꯤꯁꯟꯅ ꯑꯃꯨꯛ ꯃꯈꯥ ꯇꯥꯔꯛꯏ, "ꯐꯔꯦ, ꯑꯗꯨꯗꯤ ꯒꯥꯔꯤ ꯑꯁꯤ ꯑꯩꯈꯣꯏꯒꯤ ꯃꯃꯥꯡꯒꯤ ꯄꯨꯈ꯭ꯔꯤ ꯑꯁꯤꯗ ꯑꯃꯨꯛꯇ ꯆꯥꯝꯊꯣꯛꯎꯆꯣ, ꯑꯗꯨꯒ ꯒꯥꯔꯤ ꯄꯨꯖꯥ ꯇꯧꯁꯤ꯫" ꯅꯥꯎꯕꯁꯨ ꯍꯣꯏ ꯍꯥꯏꯔꯗꯨꯅ ꯒꯥꯔꯤ ꯆꯥꯝꯕ ꯆꯠꯈꯤꯔꯝꯃꯤ꯫ ꯅꯥꯎꯕ ꯍꯧꯖꯤꯛꯇꯤ ꯒꯥꯔꯤ ꯑꯗꯨ ꯆꯥꯝꯕ ꯂꯣꯏꯔꯝꯃꯤ꯫ ꯆꯥꯝꯕ ꯂꯣꯏꯔꯕ ꯃꯇꯨꯡꯗ ꯒꯥꯔꯤ ꯑꯗꯨ ꯇꯥꯏꯔꯦꯟ ꯈꯤꯛꯇꯣꯛꯑꯒ ꯂꯥꯏ ꯈꯣꯏꯔꯝꯃꯝꯃꯤ꯫ ꯂꯥꯏ ꯈꯣꯏꯔꯝꯕ ꯂꯣꯏꯔꯕꯅꯤꯅ ꯀꯔꯤꯁꯨ ꯇꯧꯔꯔꯣꯏ, ꯑꯗꯨꯕꯨ ꯒꯥꯔꯤ ꯆꯠꯄꯗꯤ ꯃꯇꯝ ꯈꯔꯗꯤ ꯂꯦꯞꯄꯁꯤ ꯍꯥꯏꯗꯨꯅ ꯃꯈꯣꯏ ꯑꯅꯤ ꯌꯥꯅꯔꯝꯃꯤ꯫ ꯃꯇꯝꯅ ꯁꯨꯝ ꯍꯧꯈꯤꯕꯅ ꯍꯧꯖꯤꯛꯇꯤ ꯅꯨꯃꯤꯗꯥꯡ ꯇꯥꯁꯤꯜꯂꯛꯂꯦ꯫ ꯅꯥꯎꯕꯍꯣꯏ ꯂꯩꯀꯥꯏꯒꯤ ꯃꯃꯥꯟꯅꯕ ꯈꯔ ꯄꯥꯔꯇꯤ ꯇꯧꯔꯨꯔꯒ ꯍꯜꯂꯛꯑꯝꯃꯤ꯫ ꯃꯇꯝꯗꯨꯗꯤ ꯄꯨꯡꯊꯦꯡ ꯊꯦꯡꯕꯗꯤ ꯅꯠꯇꯦ, ꯄꯨꯡ 9:30ꯔꯣꯝ ꯇꯥꯕꯗ ꯉꯥꯏꯔꯤ꯫ ꯅꯨꯃꯤꯠꯇꯨ ꯊꯥꯁꯤꯒꯤ ꯅꯨꯃꯤꯠꯅꯤ꯫ ꯂꯝꯕꯤꯗꯨꯁꯨ ꯃꯤ ꯆꯠꯅꯗ꯭ꯔꯕ ꯃꯇꯝꯅꯤ꯫ ꯃꯃꯥꯟꯅꯕꯍꯣꯏ ꯃꯌꯥꯝ ꯑꯗꯨ ꯃꯥꯒꯤ ꯃꯥꯒꯤ ꯌꯨꯝꯗ ꯂꯩꯍꯧꯅꯔꯒ ꯅꯥꯎꯕꯍꯣꯏ ꯂꯩꯀꯥꯏꯒꯤ ꯅꯨꯄꯥ ꯑꯗꯨ ꯃꯊꯟꯇ ꯂꯥꯛꯂꯝꯃꯤ꯫ ꯃꯥꯒꯤ ꯌꯨꯝ ꯑꯗꯨ ꯅꯥꯎꯕꯍꯣꯏꯒꯤ ꯊꯣꯡꯒꯥꯜ ꯐꯥꯎꯔꯒ ꯆꯠꯇꯣꯏꯅꯤ꯫ ꯃꯥꯅ ꯁꯨꯝ ꯂꯥꯛꯄꯗ ꯑꯦꯛꯁꯤꯗꯦꯟ ꯊꯣꯛꯈꯤꯕ ꯃꯐꯝ ꯑꯗꯨ ꯐꯥꯎꯔꯛꯄꯗ ꯃꯁꯥꯗꯨ ꯏꯍꯩ ꯍꯩꯅꯗꯕ ꯑꯃ ꯐꯥꯎꯔꯛꯑꯝꯃꯤ꯫ ꯑꯗꯨꯕꯨ ꯀꯌꯥ ꯊꯣꯏꯗꯣꯛꯅꯗꯤ ꯈꯟꯖꯤꯜꯂꯨꯗꯦ, ꯌꯨ ꯉꯥꯎꯈꯤꯕ ꯑꯣꯏꯕꯅꯤꯅ ꯀꯔꯤꯁꯨ ꯈꯜꯂꯨꯗꯦ꯫ ꯑꯁꯨꯝꯅ ꯁꯨꯝ ꯂꯥꯛꯄꯗ ꯃꯅꯤꯡꯂꯣꯝꯗ ꯃꯤ ꯑꯃꯅ ꯏꯟꯅꯔꯛꯄꯒꯤ ꯁꯥꯍꯨꯝ ꯐꯪꯂꯝꯃꯤ꯫ ꯅꯨꯄꯥ ꯑꯗꯨꯅ ꯃꯅꯤꯡꯂꯣꯝꯗ ꯌꯦꯡꯕꯗꯗꯤ ꯀꯔꯤꯝꯇ ꯂꯩꯔꯝꯗ꯭ꯔꯦ꯫ ꯑꯃꯨꯛ ꯂꯥꯛꯂꯝꯃꯤ꯫ ꯁꯨꯝ ꯂꯥꯛꯄꯗ ꯃꯅꯤꯡꯂꯣꯝꯗꯒꯤ, "ꯏꯌꯥꯝꯕ, ꯏꯌꯥꯝꯕ, ꯑꯃꯨꯛꯇ ꯉꯥꯏꯕꯤꯈꯣ" ꯍꯥꯏꯅ ꯑꯁꯨꯝꯅ ꯍꯥꯏꯔꯛꯄꯗ ꯅꯨꯄꯥ ꯑꯗꯨꯅ ꯀꯅꯥꯅꯣꯅꯦ ꯍꯥꯏꯗꯨꯅ ꯌꯦꯡꯂꯛꯄ ꯃꯇꯝ ꯑꯗꯨꯗꯗꯤ ꯇꯁꯦꯡꯅ ꯎꯕ ꯐꯪꯂꯦ꯫ ꯂꯥꯏꯙꯤꯕꯤ ꯈꯔ ꯂꯦꯞꯄꯒ ꯃꯌꯥ ꯏꯍꯤ ꯍꯤꯒꯠꯀꯩ ꯂꯩꯔꯝꯕ ꯑꯗꯨ꯫ ꯅꯨꯄꯥ ꯑꯗꯨ ꯃꯗꯨ ꯎꯕꯗ ꯈꯣꯡꯐꯝ ꯑꯃ ꯑꯅꯤ ꯆꯠꯊꯣꯛꯏ꯫ ꯂꯥꯏꯙꯤꯕꯤꯁꯤꯡꯗꯨꯅ ꯃꯉꯣꯟꯗ ꯃꯨꯟꯅ ꯌꯦꯡꯂꯒ ꯂꯩꯔꯝꯕ ꯑꯗꯨꯗ ꯉꯥꯎꯔꯝꯕ ꯅꯤꯁꯥꯒ ꯂꯣꯏꯅ ꯃꯥꯡꯈ꯭ꯔꯦ꯫ ꯃꯁꯥ ꯄꯨꯝꯕ ꯇꯨ ꯆꯨꯡꯕ ꯈꯪꯍꯧꯗꯦ꯫ ꯂꯩꯔꯝꯃꯤꯕ ꯐꯤꯕꯝ ꯑꯗꯨ ꯎꯕꯗ ꯃꯁꯥ ꯄꯨꯝꯕ ꯅꯤꯛꯂꯛꯏ꯫ ꯑꯁꯨꯝꯅ ꯇꯧꯔꯤꯉꯩꯗ ꯂꯥꯏꯙꯤꯐꯤ ꯃꯌꯥꯝ ꯑꯗꯨ ꯃꯥꯒꯤ ꯃꯑꯣꯡ ꯃꯇꯧ ꯑꯗꯨꯕꯨ ꯎꯕꯗ ꯃꯌꯥꯝ ꯑꯗꯨ ꯃꯌꯥ ꯍꯤꯒꯠꯅꯗꯨꯅ ꯂꯩ꯫ ꯂꯥꯏꯙꯤꯐꯤ ꯑꯃ ꯅꯨꯄꯥ ꯑꯗꯨꯒꯤ ꯃꯅꯥꯛ ꯇꯝꯅ ꯇꯞꯅ ꯇꯞꯅ ꯆꯪꯁꯤꯜꯂꯛꯂꯝꯃꯤ꯫ ꯅꯨꯄꯥ ꯑꯗꯨ ꯄꯥꯈꯠꯂꯗꯨꯅ ꯆꯦꯟꯒꯦ ꯍꯥꯏꯅ ꯇꯧꯔꯝꯃꯤ, ꯑꯗꯨꯕꯨ ꯆꯦꯟꯕꯒꯤ ꯎꯄꯥꯏ ꯂꯩꯔꯝꯗꯦ꯫ ꯃꯁꯥ ꯄꯨꯝꯕ ꯄꯣꯠꯁꯛ ꯑꯃꯅ ꯐꯥꯖꯤꯜꯂꯒ ꯂꯩꯕꯗꯧꯅ ꯇꯧꯔꯝꯃꯤ꯫ ꯍꯧꯖꯤꯛꯇꯤ ꯃꯥꯁꯨ ꯌꯥꯝꯅ ꯄꯥꯈꯠꯂꯝꯃꯤ꯫ ꯂꯥꯏꯙꯤꯕꯤ ꯑꯗꯨꯅ ꯄꯥꯈꯪ ꯑꯗꯨꯒꯤ ꯃꯉꯛꯁꯝ ꯇꯝꯅ ꯃꯈꯨꯠꯅ ꯂꯥꯝꯂꯛꯂꯝꯃꯤ꯫ ꯄꯥꯈꯪ ꯃꯆꯥ ꯑꯗꯨꯅ ꯁꯣꯛꯇꯅꯕꯅꯤ ꯍꯥꯏꯗꯨꯅ ꯉꯥꯛꯊꯣꯛꯂꯝꯃꯤ꯫ ꯃꯈꯣꯏ ꯑꯅꯤ ꯉꯥꯏꯍꯥꯛ ꯃꯨꯛꯅꯔꯝꯃꯤ꯫ ꯑꯁꯨꯝꯅ ꯃꯨꯛꯅꯔꯛꯄꯅ ꯄꯥꯈꯪ ꯃꯆꯥ ꯑꯗꯨ ꯍꯧꯖꯤꯛꯇꯤ ꯌꯥꯝꯅ ꯋꯥꯔꯝꯃꯤ꯫ ꯃꯇꯥꯡꯗꯨꯗ ꯂꯥꯏꯙꯤꯕꯤ ꯑꯗꯨꯅ ꯄꯥꯈꯪ ꯃꯆꯥ ꯑꯗꯨꯒꯤ ꯊꯕꯥꯛꯇ ꯐꯝꯂꯒ ꯃꯉꯣꯟꯗ ꯃꯨꯟꯅ ꯃꯨꯟꯅ ꯌꯦꯡꯂꯒ ꯈꯥꯛꯅ ꯈꯥꯛꯅ ꯅꯣꯛꯂꯤ꯫ ꯄꯥꯈꯪ ꯃꯆꯥ ꯑꯗꯨ ꯍꯧꯖꯤꯛꯇꯤ ꯋꯥꯕ ꯍꯦꯟꯈꯤꯕꯅ ꯀꯔꯤꯁꯨ ꯇꯧꯕ ꯉꯝꯂꯝꯗ꯭ꯔꯦ꯫ ꯉꯥꯏꯍꯥꯛ ꯂꯩꯔꯒ ꯂꯥꯏꯙꯤꯕꯤ ꯑꯗꯨꯅ ꯄꯥꯈꯪ ꯃꯆꯥ ꯑꯗꯨꯒꯤ ꯃꯈꯣꯡ ꯄꯥꯏꯔꯒ ꯁꯣꯔ ꯁꯣꯔ ꯆꯤꯡꯂꯒ ꯄꯤꯁꯛ ꯍꯣꯏꯒꯤ ꯌꯨꯝ ꯃꯃꯥꯡꯗ ꯂꯩꯔꯤꯕ ꯂꯐꯨ ꯃꯈꯣꯡ ꯑꯗꯨ ꯇꯝꯅ ꯄꯨꯔꯒ ꯂꯥꯛꯂꯝꯃꯤ꯫ ꯍꯧꯖꯤꯛꯇꯤ ꯄꯥꯈꯪ ꯃꯆꯥ ꯑꯗꯨ ꯂꯐꯨ ꯃꯈꯣꯡ ꯑꯗꯨꯗ ꯇꯥꯔꯒ ꯂꯩꯔꯦ꯫ ꯑꯉꯛꯄꯒꯤ ꯃꯁꯛꯅꯤ꯫ ꯃꯥꯅ ꯑꯗꯨꯝꯅ ꯂꯩꯔꯤꯉꯩꯗ ꯂꯥꯏꯙꯤꯕꯤ ꯃꯌꯥꯝ ꯑꯃ ꯆꯣꯡ ꯆꯣꯡꯗꯨꯅ ꯂꯩꯔꯤꯕ ꯑꯗꯨ ꯎꯔꯝꯃꯤ꯫ ꯄꯥꯈꯪ ꯃꯆꯥ ꯑꯗꯨ ꯂꯥꯎꯕ ꯐꯥꯎ ꯅꯪꯗꯅ ꯆꯩꯅꯥ ꯈꯥꯡꯗꯨꯅ ꯂꯩꯔꯤ꯫ ꯉꯥꯏꯍꯥꯛ ꯂꯩꯔꯕ ꯃꯇꯨꯡ ꯑꯗꯨꯗ ꯂꯐꯨ ꯃꯈꯣꯡ ꯑꯗꯨꯗꯒꯤ ꯃꯨꯁꯨꯛ ꯃꯨꯕ ꯃꯁꯝꯅ ꯃꯃꯥꯏꯗ ꯊꯥꯗꯔꯒ ꯂꯐꯨ ꯃꯈꯣꯡ ꯑꯗꯨꯗꯒꯤ ꯇꯞꯅ ꯇꯞꯅ ꯊꯣꯛꯂꯛꯑꯝꯃꯤ꯫ ꯃꯥꯅ ꯊꯣꯛꯂꯛꯄ ꯑꯗꯨ ꯎꯕꯗ ꯄꯥꯈꯪ ꯃꯆꯥ ꯑꯗꯨꯗꯤ ꯃꯤꯍꯨꯟ ꯌꯥꯎꯔꯝꯗ꯭ꯔꯦ꯫ ꯑꯅꯥꯕ ꯈꯥꯡꯅ ꯈꯥꯡꯅ ꯑꯁꯨꯝꯅ ꯍꯥꯏꯔꯛꯏ, "ꯅꯪ ꯀꯅꯥꯅꯣ? ꯍꯥ? ꯅꯪ ꯀꯅꯥꯅꯣ? ꯀꯔꯤ ꯃꯔꯝꯒꯤ ꯑꯩꯕꯨ ꯋꯥꯍꯜꯂꯤꯕꯅꯣ?" ꯃꯇꯝ ꯑꯗꯨꯗ ꯃꯨꯁꯨꯛ ꯃꯨꯕ ꯁꯛꯇꯝ ꯑꯗꯨꯅ ꯑꯁꯨꯝꯅ ꯑꯃꯨꯛ ꯍꯥꯏꯔꯛꯂꯝꯃꯤ, "ꯅꯣꯡꯊꯤ ꯅꯣꯡꯃꯪꯕ ꯅꯨꯃꯤꯠꯇ ꯑꯩꯒꯤ ꯁꯥꯟꯅꯐꯝ ꯑꯁꯤꯗ ꯑꯩ ꯑꯗꯨꯝ ꯂꯥꯛꯀꯅꯤ, ꯑꯗꯨꯒ ꯑꯩꯒꯤ ꯆꯤꯟꯖꯥꯛ ꯊꯤꯕ꯫ ꯉꯁꯤꯅ ꯅꯪ꯫" ꯑꯁꯨꯝꯅ ꯍꯥꯏꯔꯒ ꯃꯨꯁꯨꯛ ꯃꯨꯕ ꯑꯗꯨꯅ ꯄꯥꯈꯪ ꯃꯆꯥ ꯑꯗꯨꯒꯤ ꯊꯋꯥꯏ ꯂꯧꯈꯤ꯫ ꯑꯗꯨꯒ ꯃꯅꯥꯛꯇ ꯂꯩꯔꯤꯕ ꯂꯥꯏꯙꯤꯕꯤ ꯑꯗꯨꯁꯨ ꯍꯔꯥꯎ ꯍꯔꯥꯎꯅ ꯁꯥꯟꯅꯔꯝꯃꯤ꯫ ꯃꯨꯁꯨꯛ ꯃꯨꯕ ꯑꯗꯨꯅ ꯄꯥꯈꯪ ꯃꯆꯥ ꯑꯗꯨꯒꯤ ꯁꯣꯔ ꯁꯣꯔ ꯆꯤꯡꯂꯒ ꯄꯤꯁꯛꯅ ꯂꯩꯈꯤꯗꯕ ꯑꯗ꯭ꯋꯥꯏꯗ ꯂꯪꯊꯣꯛꯂꯒ ꯊꯝꯂꯝꯃꯤ꯫ ꯑꯁꯨꯝꯅ ꯍꯧꯈꯤꯕꯅ ꯅꯣꯡꯉꯥꯜꯂꯛꯂꯦ꯫ ꯑꯌꯨꯛꯀꯤ ꯋꯥꯀꯤꯡ ꯆꯠꯄ ꯃꯤꯑꯣꯏꯁꯤꯡꯅ ꯎꯔꯛꯂꯝꯃꯤ꯫ ꯊꯋꯥꯏ ꯌꯥꯎꯗ꯭ꯔꯕ ꯄꯥꯈꯪ ꯃꯆꯥ ꯑꯗꯨꯒꯤ ꯍꯛꯆꯥꯡ ꯑꯗꯨ꯫ ꯍꯧꯖꯤꯛꯇꯤ ꯃꯊꯪ ꯃꯊꯪ ꯁꯨꯝ ꯈꯪꯅꯔꯛꯄꯅ ꯅꯥꯎꯕ ꯍꯣꯏꯁꯨ ꯈꯪꯂꯦ꯫ ꯃꯣꯏꯁꯨ ꯌꯦꯡꯕ ꯂꯥꯛꯂꯝꯃꯤ꯫ ꯑꯗꯨꯕꯨ ꯀꯅꯥꯅ ꯇꯧꯔꯤꯕꯅꯣ ꯍꯥꯏꯕꯗꯨꯗꯤ ꯈꯪꯅꯔꯝꯗꯦ꯫ ꯃꯣꯏꯅ ꯈꯟꯕꯗꯤ, "ꯀꯃꯥꯏꯅ ꯇꯧꯔꯒ ꯂꯩꯇ꯭ꯔꯤꯕꯖꯥꯠꯅꯣ?" ꯅꯨꯄꯤ ꯑꯃꯅ ꯅꯥꯀꯟꯗꯒꯤ ꯑꯁꯨꯝꯅ ꯍꯥꯏꯔꯛꯏ, "ꯌꯨ ꯉꯥꯎꯔꯒ ꯂꯥꯛꯄꯗ ꯒ꯭ꯌꯥꯟ ꯇꯥꯗꯗꯅ ꯁꯤꯖꯕ ꯑꯣꯏꯔꯝꯅꯤ꯫" ꯑꯁꯨꯝꯅ ꯄꯥꯈꯪ ꯃꯆꯥ ꯑꯗꯨꯒꯤ ꯇꯧꯐꯝ ꯊꯣꯛꯄ ꯃꯊꯧ ꯃꯉꯝ ꯂꯣꯏꯅ ꯄꯥꯡꯊꯣꯛꯄ ꯂꯣꯏꯈ꯭ꯔꯦ꯫ ꯑꯗꯨꯒ ꯁꯤꯔꯤꯕ ꯑꯗꯨꯒꯤ ꯃꯔꯝꯁꯨ ꯊꯣꯏꯅ ꯊꯤꯅꯔꯨꯗ꯭ꯔꯦ꯫ ꯑꯗꯨꯕꯨ ꯅꯥꯎꯕꯗꯤ ꯈꯔ ꯈꯔꯗꯤ ꯆꯤꯡꯅꯔꯝꯃꯤ꯫ ꯃꯔꯝꯗꯤ ꯅꯣꯡꯃ ꯃꯥꯅ ꯊꯕꯛ ꯍꯜꯂꯛꯄꯗ ꯊꯣꯡꯒꯥꯜ ꯃꯌꯥꯗ ꯈꯪꯍꯧꯗꯅ ꯑꯉꯥꯡ ꯈꯔꯒ ꯅꯨꯄꯤ ꯑꯃꯒ ꯃꯨꯟꯅ ꯌꯦꯡꯂꯒ ꯁꯠ ꯂꯥꯎꯅ ꯆꯦꯟꯈꯤꯕ ꯑꯗꯨ ꯅꯤꯡꯁꯤꯡꯂꯝꯃꯤ꯫ ꯅꯥꯎꯕꯅ ꯃꯊꯟꯇ ꯈꯟꯖꯔꯝꯃꯤ, "ꯀꯩꯅꯣ, ꯑꯩꯈꯣꯏꯒꯤ ꯊꯣꯡꯒꯥꯜꯁꯤꯕꯨ ꯂꯥꯏꯒ ꯊꯣꯛꯂꯕ ꯖꯥꯠꯂꯥ?" ꯑꯁꯨꯝꯅ ꯋꯥꯈꯜ ꯈꯜꯂꯒ ꯂꯩꯔꯤꯉꯩꯗ ꯃꯍꯥꯖꯣꯟ ꯑꯗꯨꯒꯤ ꯅꯨꯄꯤ ꯗꯌꯥꯅ ꯅꯥꯎꯕꯕꯨ ꯅꯨꯃꯤꯗꯥꯡꯒꯤ ꯆꯥꯛ ꯆꯥꯔꯁꯤ ꯍꯥꯏꯅ ꯀꯧꯔꯛꯂꯝꯃꯤ꯫ ꯈꯪꯍꯧꯗꯅ ꯈꯪꯀꯧ ꯀꯧꯔꯛꯄ ꯑꯗꯨꯗ ꯅꯥꯎꯕ ꯈꯪꯄ꯭ꯔꯦꯛ ꯈꯪꯉꯤ꯫ "ꯍꯥ? ꯑꯧ, ꯍꯣꯏ, ꯂꯥꯛꯑꯒꯦ꯫" ꯆꯥꯛ ꯇꯣꯛꯅꯔꯛꯂꯗꯨꯅ ꯅꯥꯎꯕꯁꯨ ꯐꯃꯨꯡꯗ ꯂꯣꯡꯅ ꯍꯤꯞꯂꯒ ꯂꯩꯔꯝꯃꯤ꯫ ꯇꯥꯂꯛ ꯑꯁꯤꯗ ꯅꯥꯎꯕꯅ ꯂꯩꯔꯤꯕ ꯀꯥ ꯑꯗꯨꯒꯤ ꯊꯣꯡ ꯑꯗ꯭ꯋꯥꯏꯗ ꯈꯨꯖꯤꯜꯅ ꯈꯣꯠꯄꯒꯤ ꯃꯈꯣꯜ ꯇꯞꯅ ꯇꯞꯅ ꯇꯥꯔꯛꯑꯝꯃꯤ꯫ ꯅꯥꯎꯕꯅ, "ꯀꯅꯥꯅꯣꯅꯦ ꯑꯁꯤꯕꯣ?" ꯃꯈꯣꯜ ꯑꯗꯨ ꯇꯥꯔꯝꯃꯤ꯫ ꯉꯥꯏꯍꯥꯛ ꯂꯩꯔꯒ ꯌꯨꯝꯊꯛꯇ ꯑꯃꯨꯛ ꯃꯤꯅ ꯆꯠꯄꯒꯤ ꯃꯈꯣꯜ ꯑꯃꯨꯛ ꯇꯥꯔꯛꯂꯝꯃꯤ꯫ ꯅꯥꯎꯕ ꯍꯧꯖꯤꯛꯇꯤ ꯃꯈꯣꯜ ꯑꯗꯨ ꯁꯨꯝ ꯇꯥꯔꯒ ꯂꯩꯕꯅ ꯀꯤꯕꯅ ꯃꯁꯥ ꯄꯨꯝꯕ ꯄꯨꯡꯅꯤꯛ ꯅꯤꯛꯂꯝꯃꯤ꯫ ꯅꯍꯥꯟꯈꯩ ꯅꯣꯡꯃꯇ ꯇꯧꯗꯕ ꯃꯌꯥꯝ ꯑꯃ ꯉꯁꯤ ꯇꯧꯔꯛꯄꯗꯨꯗ ꯅꯥꯎꯕ ꯇꯁꯦꯡꯅ ꯀꯤꯔꯝꯃꯤ꯫ ꯀꯔꯤ ꯃꯇꯧꯅꯣ ꯍꯥꯏꯅ ꯈꯜꯂꯝꯃꯤ꯫ ꯇꯥꯔꯤꯕ ꯃꯈꯣꯜ ꯑꯗꯨꯗꯤ ꯀꯅꯥꯝꯇꯅ ꯇꯥꯔꯝꯗꯦ, ꯅꯥꯎꯕ ꯈꯛꯇꯅ ꯇꯥꯔꯝꯃꯤ꯫ ꯑꯁꯨꯝꯅ ꯂꯩꯔꯤꯉꯩꯗ ꯑꯃꯨꯛ ꯅꯥꯎꯕꯅ ꯂꯩꯔꯤꯕ ꯀꯥ ꯑꯗꯨꯒꯤ ꯊꯣꯡꯅꯥꯎ ꯃꯌꯥꯗ ꯃꯤ ꯑꯃꯅ ꯀꯞꯄꯒꯤ ꯈꯣꯟꯖꯦꯜ ꯑꯃꯨꯛ ꯇꯥꯔꯛꯂꯝꯃꯤ꯫ ꯃꯄꯥꯟꯂꯣꯝꯗ ꯍꯨꯏ ꯃꯌꯥꯝ ꯑꯃ ꯀꯞꯄꯒꯤ ꯈꯣꯟꯖꯦꯜ ꯑꯃꯨꯛ ꯇꯥꯔꯛꯂꯝꯃꯤ꯫ ꯃꯌꯥꯝ ꯑꯗꯨ ꯇꯥꯕꯗ ꯅꯥꯎꯕ ꯐꯃꯨꯡ ꯑꯗꯨꯗ ꯇꯨꯃꯤꯟꯅ ꯃꯁꯥ ꯑꯗꯨ ꯀꯤꯅ ꯀꯤꯅ ꯇꯨꯝꯐꯛ ꯇꯨꯝꯐꯥꯏ ꯆꯜꯂꯗꯨꯅ ꯐꯝꯂꯒ ꯂꯩꯔꯝꯃꯤ꯫ ꯉꯁꯤꯗꯤ ꯈꯨꯗꯣꯡꯆꯥꯗꯕ ꯈꯔ ꯂꯩꯕꯅ ꯋꯥꯔꯤ ꯑꯁꯤ ꯁꯥꯡꯅ ꯍꯥꯞꯄ ꯉꯝꯖꯗ꯭ꯔꯦ꯫ ꯃꯇꯨꯡ ꯇꯥꯔꯛꯄꯗꯗꯤ ꯁꯨꯡꯁꯣꯏ ꯁꯣꯏꯗꯅ ꯁꯥꯡꯅ ꯍꯥꯞꯅꯕ ꯍꯣꯠꯅꯖꯒꯦ꯫